ꯂꯥꯏꯃꯁꯥꯏ ꯏꯁꯤꯡꯁꯨ, ꯏꯁꯤꯡ ꯐꯥꯎꯕ ꯄꯨꯔꯥ ꯃꯩꯒꯨꯝꯃꯤꯍꯦ꯫ ꯏꯁꯤꯡ ꯐꯥꯎꯕ ꯄꯨꯔꯥ ꯃꯩꯗꯒꯤ ꯍꯦꯟꯅ ꯁꯥꯕ ꯖꯥꯠꯇꯨꯅꯤ꯫ ꯂꯥꯏꯚꯁꯤꯗ ꯂꯥꯛꯄꯤꯔꯤꯕ ꯃꯔꯨꯞ ꯃꯄꯥꯡ, ꯏꯆꯤꯟ ꯏꯅꯥꯎ ꯄꯨꯝꯅꯃꯛꯄꯨ ꯃꯩꯇꯩ ꯄꯥꯉꯜꯒꯤ ꯇꯔꯞꯇꯒꯤ ꯁꯂꯥꯝ ꯑꯃꯁꯨꯡ ꯗꯨꯋꯥꯅꯤ꯫ ꯃꯩꯇꯩ ꯄꯥꯉꯜ ꯄꯥꯎ ꯄꯨꯔꯒ ꯂꯥꯛꯆꯔꯤ ꯃꯌꯥꯝꯒꯤꯗꯃꯛꯇ꯫ ꯌꯥꯝꯅ ꯃꯔꯨ ꯑꯣꯏꯔꯕ, ꯑꯩ ꯀꯔꯤ ꯄꯣꯠꯅꯣ ꯁꯤ ꯇꯥꯈ꯭ꯔꯤꯁꯦ? Okay, no problem. Okay, no problem. Carry on, carry on, carry on, carry on. ꯃꯤꯇꯥꯒ ꯌꯥꯝꯅ ꯁꯥꯡꯅ ꯋꯥꯔꯤ ꯁꯥꯟꯅꯔꯦ ꯃꯩꯇꯩ ꯄꯥꯉꯜ ꯄꯦꯖꯀꯤꯗꯃꯛꯇ꯫ ꯃꯤꯇꯥꯅ ꯍꯥꯏꯔꯤꯁꯤꯅꯕꯨ ꯑꯩꯅ ꯀꯔꯤ ꯄꯣꯠꯅꯣ ꯑꯃ ꯂꯥꯜꯂꯨꯔꯦ ꯍꯥꯏ, ꯑꯗꯨꯅ ꯍꯧꯖꯤꯛꯀꯤ ꯁꯁꯄꯦꯟꯁꯁꯤ ꯇꯧꯕꯅꯦ ꯍꯥꯏ꯫ ꯊꯥ 3ꯒꯤꯅꯤ ꯃꯥꯅ ꯁꯁꯄꯦꯟꯁ ꯇꯧꯔꯤꯁꯦ꯫ ꯃꯋꯥ ꯁꯨꯞꯂꯧ ꯂꯧꯗꯦ꯫ ꯃꯋꯥ ꯁꯨꯞꯂꯧ ꯍꯦꯛ ꯂꯧꯗꯦꯀꯣ꯫ ꯃꯥꯅ ꯁꯁꯄꯦꯟ ꯇꯧꯔꯁꯨꯅꯤꯉꯥꯏ, ꯖꯦꯁꯥ ꯇꯧꯔꯁꯨꯅꯤꯉꯥꯏ꯫ ꯃꯤ ꯑꯃꯗꯤ ꯂꯥꯛꯈ꯭ꯔꯦ꯫ ꯀꯅꯥꯅꯣ ꯑꯝꯇꯪ ꯃꯈꯣꯟꯖꯦꯜ ꯀꯔꯥꯁꯤ ꯌꯥꯔꯕ꯭ꯔꯥ ꯑꯝꯇꯪꯗꯤ ꯍꯥꯏꯕꯤꯔꯛꯎ꯫ ꯄꯨꯡ ꯀꯌꯥ ꯌꯧꯔꯦ? 6:36, ꯄꯨꯡ 7:30 ꯐꯥꯎꯕ ꯇꯧꯕꯒꯤ ꯆꯥꯟꯁ ꯂꯩꯀꯣ ꯂꯥꯏꯚ ꯑꯁꯤ꯫ ꯑꯗꯨꯒꯤ ꯃꯇꯨꯡꯗ ꯐꯦꯁꯕꯨꯛꯀꯤ ꯍꯧꯖꯤꯛꯀꯤ ꯑꯅꯧꯕ ꯅꯁꯤꯔ ꯍꯨꯁꯦꯟ ꯍꯥꯏꯗꯒꯤ ꯂꯥꯏꯚ ꯃꯆꯥ ꯑꯃꯒ ꯇꯧꯒꯅꯤꯕꯅꯤ꯫ ꯚꯤꯗꯤꯑꯣ ꯑꯁꯤ ꯌꯥꯔꯤꯃꯈꯩ ꯃꯌꯥꯝ ꯌꯦꯡꯍꯟꯕꯤꯌꯨ, ꯑꯗꯨꯒ ꯑꯃ ꯃꯔꯣꯜꯗꯨꯗꯤ ꯑꯩ ꯍꯥꯏꯖꯔꯔꯣꯏ꯫ ꯍꯧꯖꯤꯛꯇ ꯌꯥꯝꯅ ꯀꯟꯅ ꯄꯥꯀꯤꯁꯇꯥꯟꯒꯤ ꯇꯔꯞꯇꯒꯤ ꯌꯥꯝꯅ ꯀꯟꯅ ꯒꯔꯝ ꯑꯃ ꯇꯧꯈꯠꯂꯛꯏꯀꯣ꯫ ꯄꯥꯀꯤꯁꯇꯥꯟꯒꯤ ꯇꯔꯞꯇꯒꯤ ꯒꯔꯝ ꯇꯧꯔꯛꯏꯁꯤꯅꯕꯨ ꯅꯦꯇꯟꯌꯥꯍꯨꯅ ꯍꯧꯖꯤꯛ ꯂꯥꯎꯊꯣꯛꯈꯤꯕꯗꯣ, ꯒꯥꯖꯥꯒꯤ ꯄꯤꯁ ꯗꯤꯜ 15 ꯄꯣꯏꯟꯗꯨꯒꯤ ꯉꯁꯥꯏꯒꯤ ꯑꯗꯨ ꯅꯦꯇꯟꯌꯥꯍꯨꯅ ꯑꯗꯨꯒꯨꯝꯕ ꯗꯤꯜ ꯑꯩ ꯈꯪꯗꯦ, ꯑꯗꯨꯒꯨꯝꯕ ꯑꯩ ꯗꯤꯜ ꯌꯥꯗꯦ ꯍꯥꯏꯕꯗꯣ, ꯑꯗꯨꯒꯤ ꯃꯇꯥꯡꯗ ꯍꯧꯖꯤꯛ ꯌꯥꯝꯅ ꯆꯥꯎꯅ ꯏꯖꯤꯞꯇ ꯃꯤꯇꯤꯡ ꯑꯃ ꯐꯝꯒꯗꯧꯔꯤ ꯒꯥꯖꯥꯒꯤ ꯃꯇꯥꯡꯗ꯫ ꯑꯗꯨꯒ ꯅꯦꯇꯟꯌꯥꯍꯨꯅ ꯍꯥꯏꯕ ꯋꯥ ꯑꯃꯁꯨ ꯂꯩꯕꯅꯤꯀꯣ, ꯇꯨ ꯁ꯭ꯇꯦꯠ ꯁꯣꯂꯨꯁꯟ ꯑꯃꯁꯨꯡ ꯐꯤꯂꯤꯁꯇꯤꯟ ꯁ꯭ꯇꯦꯠ ꯍꯥꯏꯅ ꯀꯨꯅꯣ ꯂꯩꯇꯦ ꯍꯥꯏꯅ꯫ ꯐꯤꯂꯤꯁꯇꯤꯟ ꯁ꯭ꯇꯦꯠꯁꯤ ꯄꯥꯀꯤꯁꯇꯥꯟꯅ ꯍꯥꯏꯔꯤꯁꯤ ꯅꯪꯒꯨꯝꯕ ꯑꯃꯅ ꯍꯥꯏꯔꯒ ꯅꯠꯇꯦ ꯁꯤꯅꯤ꯫ ꯐꯤꯂꯤꯁꯇꯤꯟ ꯁ꯭ꯇꯦꯠꯁꯦ, ꯐꯤꯂꯤꯁꯇꯤꯟ ꯁ꯭ꯇꯦꯠꯁꯤ ꯃꯇꯝ ꯑꯃꯗꯒꯤ UNꯒꯤ ꯇꯔꯞꯇꯒꯤ ꯇꯨ ꯁ꯭ꯇꯦꯠ ꯍꯥꯏꯅ ꯑꯗꯨꯝ ꯂꯩꯔꯝꯅꯤ ꯍꯥꯏꯅ꯫ ꯐꯤꯂꯤꯁꯇꯤꯟ ꯍꯥꯏꯔꯤꯁꯦ ꯅꯪ ꯄꯣꯛꯇ꯭ꯔꯤꯉꯩꯗ ꯑꯗꯨꯝ ꯂꯩꯔꯛꯑꯝꯅꯤ ꯁꯤꯅꯤ꯫ ꯑꯁꯤꯗ ꯍꯧꯖꯤꯛ ꯑꯞꯗꯦꯠ ꯑꯃ ꯂꯥꯛꯏꯕꯕꯨ ꯏꯔꯥꯟꯒꯤ ꯄ꯭ꯔꯦꯁ TVꯗꯒꯤꯅꯤꯀꯣ꯫ ꯄ꯭ꯔꯦꯁ TVꯁꯤꯗ ꯑꯩ ꯀꯥꯡꯕ ꯌꯥꯗ꯭ꯔꯦ, ꯀꯩꯅꯣꯝꯅ ꯀꯥꯡꯉꯤꯕꯅꯤꯀꯣ꯫ ꯂꯥꯛꯅꯔꯣ, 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 ꯌꯥꯝꯅ ꯁꯥꯡꯍꯜꯂꯣꯏꯁꯤꯀꯣ ꯂꯥꯏꯚ ꯑꯁꯤ꯫ ꯊꯨꯅ ꯊꯨꯅ ꯍꯦꯛꯇ ꯄꯥꯎ ꯃꯈꯩꯁꯦ ꯍꯥꯏꯔꯝꯃꯒ ꯂꯣꯏꯁꯤꯜꯂꯝꯒꯦ꯫ ꯁꯤꯗ ꯑꯃꯨꯛꯀ ꯅꯧꯅ ꯑꯃꯨꯛꯀ ꯐ꯭ꯔꯥꯟꯁ, ꯃꯗꯨꯗꯩꯗꯤ ꯑꯇꯩ ꯑꯇꯩ ꯌꯨꯔꯣꯞ ꯀꯟꯇ꯭ꯔꯤ ꯃꯈꯩꯅ, ꯌꯨꯔꯣꯞ ꯑꯃꯁꯨꯡ ꯑꯇꯣꯞꯄ 26, 26 ꯀꯟꯇ꯭ꯔꯤꯅ ꯍꯧꯖꯤꯛ ꯍꯥꯏꯔꯛꯏꯁꯤꯅꯕꯨ ꯖꯣꯏꯟ ꯁ꯭ꯇꯦꯠꯃꯦꯟꯅꯤꯀꯣ꯫ ꯏꯔꯥꯟꯒꯤ ꯇꯔꯞꯇꯒꯤ ꯍꯧꯖꯤꯛꯇ ꯏꯔꯥꯟꯗ ꯈꯔꯅꯤ ꯃꯃꯥꯡꯗ ꯑꯩꯈꯣꯏꯒꯤ ꯄ꯭ꯔꯣꯇꯦꯁ ꯇꯧꯈꯤꯗ꯭ꯔꯥꯅꯦ? ꯔꯥꯐꯤꯌꯥ, ꯅꯩꯗꯤ ꯀꯩꯅꯣ, ꯃꯤꯁꯤ ꯌꯥꯝꯅ ꯂꯤꯛꯏ, ꯂꯣꯏꯅ ꯇꯨꯝꯅꯈ꯭ꯔ ꯃꯥꯜꯂꯦ꯫ ꯑꯗꯨꯗꯩꯗꯤ ꯑꯩꯈꯣꯏꯒꯤ ꯋꯛꯐ ꯕꯣꯔꯗꯀꯤ ꯄꯥꯎꯁꯤꯅꯕꯨ ꯀꯔꯤ ꯄꯥꯎꯅꯣ, ꯑꯗꯨꯁꯨ ꯑꯩꯉꯣꯟꯗ ꯇꯥꯍꯜꯂꯛꯇ꯭ꯔꯦ꯫ ꯀꯔꯤ ꯀꯔꯝ ꯇꯧꯔꯤꯕꯅꯣ ꯍꯧꯖꯤꯛꯀꯤ ꯋꯛꯐꯇ ꯑꯇꯩ ꯃꯤ ꯍꯥꯞꯆꯤꯜꯂꯛꯄꯒꯤ ꯋꯥꯗꯣ, ꯑꯗꯨꯅꯕꯨ ꯀꯔꯝ ꯀꯔꯝ ꯇꯧꯔꯤꯕꯅꯣ, ꯀꯔꯤ ꯃꯑꯣꯡꯗ ꯆꯠꯇ꯭ꯔꯤꯕꯅꯣ? 11 ꯑꯥꯒꯁꯇ ꯄ꯭ꯔꯣꯇꯦꯁ ꯇꯧꯕꯒꯤ ꯋꯥꯅꯤ꯫ ꯑꯔꯥꯡ ꯐꯥꯎꯗꯤ ꯄ꯭ꯔꯣꯇꯦꯁ ꯃꯆꯥ ꯑꯃ ꯎꯔꯝꯃꯤꯀꯣ ꯃꯅꯤꯄꯨꯔꯗ, ꯑꯗꯨꯒꯤ ꯃꯇꯨꯡꯗꯗꯤ ꯄ꯭ꯔꯣꯇꯦꯁꯁꯤ ꯎꯈꯤꯗ꯭ꯔꯦ꯫ ꯑꯗꯣ ꯍꯧꯖꯤꯛ ꯁꯤꯗ ꯐ꯭ꯔꯥꯟꯁꯀꯤ ꯇꯔꯞꯇꯒꯤ, ꯐ꯭ꯔꯥꯟꯁ ꯑꯃꯁꯨꯡ ꯌꯨꯔꯣꯞ ꯀꯟꯇ꯭ꯔꯤ, ꯌꯨꯔꯣꯞ ꯑꯃꯁꯨꯡ ꯃꯗꯨꯗꯩꯗꯤ ꯀꯟꯇ꯭ꯔꯤ 26ꯅ ꯍꯧꯖꯤꯛꯀꯤ ꯖꯣꯏꯟ ꯁ꯭ꯇꯦꯠꯃꯦꯟꯅꯤꯀꯣ꯫ ꯏꯔꯥꯟꯒꯤ ꯇꯔꯞꯇꯒꯤ ꯍꯧꯖꯤꯛꯀꯤ ꯏꯔꯥꯟ ꯃꯅꯨꯡꯗ ꯈꯔꯅꯤ ꯃꯃꯥꯡꯗ ꯑꯩꯈꯣꯏꯒꯤ ꯄ꯭ꯔꯣꯇꯦꯁ ꯇꯧꯈꯤꯕ ꯃꯈꯩꯗꯣ, ꯄ꯭ꯔꯣꯇꯦꯁ ꯇꯧꯈ꯭ꯔꯤꯕ ꯃꯤꯑꯣꯏ ꯃꯈꯩꯗꯨ ꯐꯥꯔꯒ ꯃꯈꯣꯏꯗꯨꯕꯨ ꯍꯧꯖꯤꯛꯀꯤ ꯍꯥꯠꯄꯒꯤ ꯃꯈꯣꯏ ꯁꯖꯥ ꯁꯨꯅꯥꯏꯈꯤꯕꯁꯦ, ꯑꯁꯤꯒꯤ ꯅꯤꯟꯗꯥꯅꯦ ꯍꯧꯖꯤꯛ ꯇꯧꯔꯛꯏꯁꯦ ꯐ꯭ꯔꯥꯟꯁ ꯑꯃꯁꯨꯡ ꯃꯗꯨꯗꯩꯗꯤ ꯌꯨꯔꯣꯞ ꯀꯟꯇ꯭ꯔꯤ ꯃꯈꯩꯅꯅꯦ꯫ ꯌꯨꯔꯣꯞ ꯑꯃꯁꯨꯡ 26 ꯀꯟꯇ꯭ꯔꯤ ꯑꯁꯤꯃ ꯂꯩꯈ꯭ꯔꯦ꯫ Board of piece, board of piece ꯍꯧꯖꯤꯛꯀꯤ ꯔꯤꯂꯤꯐꯇ ꯕꯣꯔꯗ ꯑꯣꯐ ꯄꯤꯁꯁꯤꯗ ꯍꯧꯖꯤꯛ ꯃꯥꯅ ꯍꯥꯏꯔꯤꯁꯤꯅꯕꯨ ꯕꯣꯔꯗ ꯑꯣꯐ ꯄꯤꯁꯁꯤꯗ, बोर्ड ऑफ पीस का कहना है कि 400 मिलियन का कर्ज राहत फंड हमास के जरिए ट्रांसफर नहीं किया गया। 400 ꯍꯧꯖꯤꯛ ꯐꯥꯎꯕ ꯍꯥꯏꯔꯤꯁꯤꯅꯕꯨ ꯍꯃꯥꯁꯀꯤ ꯇꯔꯞꯇꯒꯤ 400 ꯃꯤꯂꯤꯌꯟ ꯍꯧꯖꯤꯛ ꯐꯥꯎꯕ ꯇ꯭ꯔꯥꯟꯁꯐꯔ ꯇꯧꯗ꯭ꯔꯤ ꯁꯤꯅꯤ ꯍꯥꯏꯔꯤꯁꯦ꯫ ꯍꯧꯖꯤꯛꯀꯤ ꯁꯤ ꯍꯃꯥꯁꯇ ꯃꯇꯦꯡ ꯂꯥꯛꯏꯕꯅꯤꯀꯣ ꯃꯄꯥꯟꯗꯒꯤ꯫ ꯍꯧꯖꯤꯛ ꯐꯥꯎ ꯍꯃꯥꯁꯀꯤ ꯇꯔꯞꯇꯒꯤ ꯑꯁꯤꯒꯤ ꯄꯩꯁꯥꯁꯤ ꯇ꯭ꯔꯥꯟꯁꯐꯔ ꯇꯧꯊꯣꯛꯇ꯭ꯔꯦꯅ ꯑꯁꯤꯁꯨ ꯑꯜ ꯖꯖꯤꯔꯥꯗ ꯄꯥꯎꯁꯤ ꯐꯣꯡꯗꯣꯔꯛꯏꯕꯅꯤ꯫ ꯀꯅꯥ ꯀꯅꯥꯅꯣ ꯂꯥꯛꯏꯁꯦ ꯉꯁꯤ? ꯑꯩꯗꯤ ꯑꯅꯧꯕ ꯃꯤꯇ ꯃꯥꯜꯂꯤ꯫ ꯍꯦꯜꯞ, ꯅꯨꯡꯉꯥꯏꯔꯤꯕ꯭ꯔꯣ? ꯍꯦꯜꯞ, ꯅꯨꯡꯉꯥꯏꯔꯤꯕ꯭ꯔꯣ ꯍꯥꯏꯔꯤꯁꯤ ꯀꯔꯤ ꯄꯣꯠꯅꯣ ꯑꯩ ꯈꯪꯗ꯭ꯔꯦ꯫ ꯁꯗꯥꯝ BM, ꯅꯍꯥꯛꯅ ꯍꯥꯏꯔꯤꯁꯤ ꯑꯩ ꯈꯪꯗ꯭ꯔꯦ꯫ ꯅꯨꯡꯉꯥꯏꯔꯤ, ꯑꯜꯂꯥꯍꯅ ꯄꯤꯗꯨꯅ ꯅꯨꯡꯉꯥꯏꯔꯤ, ꯅꯈꯣꯏ ꯃꯌꯥꯝꯒꯤ ꯗꯨꯋꯥꯗꯒꯤ꯫ ꯍꯦꯜꯞꯇꯤ ꯅꯈꯣꯏ ꯃꯌꯥꯝꯅ ꯇꯧꯒꯅꯤ ꯉꯥꯏꯔꯦ ꯑꯩꯉꯣꯟꯗ꯫ ꯀꯔꯤꯒꯤ ꯍꯥꯏꯕꯗꯤ ꯑꯩꯒꯤ ꯃꯩꯇꯩ ꯄꯥꯉꯜꯗꯁꯨ ꯊꯥ 1ꯒꯤ, ꯊꯥ 2ꯒꯤ ꯍꯧꯖꯤꯛ ꯔꯤꯀꯣꯃꯦꯟ ꯈꯔ ꯕꯟ ꯇꯧꯖꯗꯨꯅ ꯂꯩꯈ꯭ꯔꯦ꯫ ꯑꯗꯩꯗꯤ ꯍꯧꯖꯤꯛ ꯌꯨꯇꯨꯕꯁꯤꯗꯅꯕꯨ ꯚ꯭ꯌꯨꯁꯤꯅꯕꯨ ꯋꯥꯠꯈ꯭ꯔꯤꯕ ꯀꯔꯤꯒꯤꯅꯣ ꯈꯪꯗꯦ꯫ ꯌꯨꯇꯨꯕꯁꯤꯗꯁꯨ ꯈꯔ ꯂꯥꯎ ꯈꯣꯡꯕꯁꯦ ꯃꯊꯧ ꯇꯥꯔꯦ꯫ ꯃꯗꯨ ꯑꯩꯅ ꯂꯥꯎꯅꯤꯡꯗꯗꯅ ꯑꯗꯨꯝ ꯇꯜꯂꯞ ꯇꯜꯂꯞ ꯄꯥꯎꯁꯤ ꯄꯤꯕꯩ ꯋꯥꯅꯤꯗ꯫ ꯀꯟꯅ ꯆꯣꯡꯁꯤꯜꯂꯒ ꯂꯥꯎꯔꯒ, "Hello bro, Saddam Hussain 806, hello bro, ꯀꯝ ꯇꯧꯔꯒꯦ, ꯅꯨꯡꯉꯥꯏꯔꯤꯕ꯭ꯔꯣ?" ꯏꯔꯥꯟꯅ ꯍꯧꯖꯤꯛ, ꯏꯔꯥꯟꯗꯒꯤꯁꯨ ꯑꯞꯗꯦꯠ ꯑꯃ ꯂꯥꯛꯏ꯫ ꯏꯔꯥꯟꯅ ꯍꯧꯖꯤꯛ ꯃꯤꯁꯥꯏꯜꯁꯤ ꯑꯃꯦꯔꯤꯀꯥ ꯌꯧꯅ ꯀꯥꯞꯄꯒꯤ, ꯑꯃꯦꯔꯤꯀꯥ ꯌꯧꯕꯒꯤ ꯃꯤꯁꯥꯏꯜ ꯁꯥꯕꯒꯤ ꯑꯞꯗꯦꯠ ꯈꯔ ꯑꯃꯁꯨ ꯂꯥꯛꯏꯀꯣ꯫ ꯑꯗꯨꯒꯤ ꯄꯥꯎꯗꯨꯁꯨ ꯑꯗꯨꯝ ꯇꯜꯂ ꯇꯜꯂ ꯍꯥꯏꯔꯛꯀꯦ ꯃꯌꯥꯝꯗ꯫ ꯃꯈꯥ ꯇꯥꯕ, ꯃꯗꯩꯗꯤ ꯁꯣꯝꯗꯅꯕꯨ ꯍꯨꯇꯤꯒꯤ ꯇꯔꯞꯇꯒꯤ ꯌꯃꯟ ꯃꯅꯨꯡꯗ ꯌꯥꯝꯅ ꯀꯟꯅ ꯑꯦꯇꯦꯛꯁꯦ ꯍꯧꯖꯤꯛꯀꯤ ꯄꯣꯔꯠ ꯑꯣꯐ ꯑꯜ ꯃꯀꯥ ꯍꯥꯏꯔꯤꯁꯦ, ꯑꯁꯤ ꯂꯧꯁꯤꯟꯕꯩꯗꯃꯛꯇ ꯃꯐꯝꯁꯤꯗ ꯕꯥꯔ ꯕꯥꯔ ꯍꯨꯇꯤꯒꯤ ꯇꯔꯞꯇꯒꯤ ꯑꯗꯨꯝ ꯗ꯭ꯔꯣꯟ ꯑꯃꯁꯨꯡ ꯃꯤꯁꯥꯏꯜꯁꯦ ꯉꯁꯤ ꯉꯁꯥꯏ ꯑꯌꯨꯛꯀꯤ, ꯉꯁꯥꯏ ꯅꯨꯡꯊꯤꯜꯒꯤ ꯄꯥꯎꯗꯨꯗ ꯑꯩꯅ ꯃꯤꯁꯥꯏꯜ ꯃꯁꯤꯡꯗꯣ ꯍꯥꯏꯍꯧꯗ꯭ꯔꯦ꯫ ꯃꯤꯁꯥꯏꯜ 11ꯔ ꯀꯩꯅꯣꯅꯤ ꯍꯧꯖꯤꯛꯀꯤ ꯃꯀꯥ ꯄꯣꯔꯠꯁꯦ ꯑꯁꯤꯗ ꯍꯨꯇꯤꯒꯤ ꯇꯔꯞꯇꯒꯤ ꯀꯥꯞꯁꯤꯟꯈ꯭ꯔꯤꯁꯦ꯫ Trump says US to keep total control over Hormuz. ꯇ꯭ꯔꯝꯞꯀꯤ ꯇꯔꯞꯇꯒꯤ ꯍꯥꯏꯔꯤꯁꯤꯅꯕꯨ ꯁ꯭ꯇ꯭ꯔꯦꯠ ꯑꯣꯐ ꯍꯣꯔꯃꯨꯖꯇ ꯑꯃꯦꯔꯤꯀꯥꯒꯤ ꯄꯨꯔꯥ ꯐꯨꯜ ꯀꯟꯇ꯭ꯔꯣꯜꯅꯤ ꯁꯤꯅꯤ꯫ ꯏꯕꯔ ꯀꯥꯔ꯫ ꯆꯥꯛ ꯆꯥꯖꯜꯂꯦ, ꯆꯥꯛ ꯏꯔꯨ ꯃꯥꯏꯊꯔꯦ, ꯆꯥꯛ ꯂꯥꯡ ꯆꯥꯔꯦ, ꯑꯗꯨꯒ ꯂꯥꯏꯚꯁꯤ ꯊꯣꯛꯂꯛꯏꯕꯅꯤ ꯉꯁꯤꯗꯤ ꯐꯖꯅ ꯇꯞꯅ ꯏꯪꯅ ꯂꯥꯏꯚꯁꯤ ꯇꯧꯒꯦ ꯍꯥꯏꯅ꯫ ꯐꯥꯔꯨꯛ ꯔꯃꯗꯥꯟ, ꯑꯁꯤꯁꯨ ꯍꯧꯖꯤꯛꯇ ꯁꯣꯝꯗ ꯀꯩꯅꯣꯝꯁꯤꯗ ꯌꯥꯝꯅ ꯀꯟꯅ ꯁꯦꯇꯂꯔ ꯃꯈꯩꯅ ꯑꯃꯁꯨꯡ ꯏꯖꯔꯥꯌꯦꯜꯒꯤ ꯇꯔꯞꯇꯒꯤ ꯌꯥꯝꯅ ꯁꯥꯊꯤꯅ, ꯑꯗꯩꯗꯤ ꯁꯥꯎꯠ ꯂꯦꯕꯅꯟꯗ, ꯃꯗꯩꯗꯤ ꯐꯣꯁꯐꯣꯔꯁ ꯕꯣꯝ ꯏꯖꯔꯥꯌꯦꯜꯒꯤ ꯇꯔꯞꯇꯒꯤ ꯂꯪꯊꯕꯒꯤ ꯐꯤꯂꯤꯁꯇꯤꯅꯤ ꯃꯤ ꯃꯈꯩꯁꯤ ꯎꯔꯒ, ꯁꯦꯡꯅ ꯍꯥꯏꯕꯗ ꯐꯤꯂꯤꯁꯇꯤꯅꯤ ꯑꯉꯥꯡ ꯃꯈꯩ, ꯅꯨꯄꯤ ꯃꯆꯥ ꯄꯤꯛꯂ ꯄꯤꯛꯂꯕ, ꯑꯉꯥꯡ ꯄꯤꯛꯂ ꯄꯤꯛꯂꯕ ꯃꯈꯣꯏ ꯃꯈꯩꯒꯤ ꯐꯣꯇꯣ ꯑꯜ ꯖꯖꯤꯔꯥꯒꯤ ꯇꯔꯞꯇꯒꯤ ꯄꯣꯁ ꯇꯧꯔꯛꯄꯁꯤ ꯎꯔꯒꯅꯦ, ꯄꯥꯎ ꯒ꯭ꯔꯥꯛꯁꯦ ꯄꯥꯅꯤꯡꯗꯦ, ꯁꯦꯡꯅ ꯍꯥꯏꯕꯗ꯫ ꯃꯈꯣꯏꯒꯤ ꯆꯦꯍꯔꯥꯁꯦ ꯎꯔꯒ, ꯃꯈꯣꯏ ꯑꯉꯥꯡ ꯃꯈꯩꯒꯤ ꯃꯃꯥꯏꯒꯤ, ꯅꯨꯄꯤ ꯃꯆꯥ ꯄꯤꯛꯂ ꯄꯤꯛꯂꯕ ꯆꯍꯤ 1 ꯁꯨꯕ, 2 ꯁꯨꯕ, 3 ꯁꯨꯕ, ꯃꯈꯣꯏ ꯃꯈꯩꯒꯤ ꯆꯦꯍꯔꯥꯁꯤ, ꯐꯣꯇꯣꯁꯤ ꯎꯔꯒꯅꯦ, ꯐꯣꯇꯣꯁꯦ ꯎꯔꯒꯅꯦ, ꯁꯤ ꯐꯤꯂꯤꯁꯇꯤꯟ ꯃꯅꯨꯡꯗꯅꯤ, ꯏꯆꯤꯟ ꯏꯅꯥꯎ ꯃꯌꯥꯝ꯫ ꯑꯁꯤꯒꯨꯝꯕ ꯆꯦꯍꯔꯥꯁꯤ ꯎꯔꯒꯅꯦ, ꯄꯥꯎ ꯈꯔ ꯄꯥꯅꯤꯡꯗꯦ꯫ ꯁꯦꯡꯅ ꯍꯥꯏꯕꯗ, ꯀ꯭ꯂꯤꯌꯥꯔ ꯋꯥꯅꯤ꯫ ꯄꯨꯔꯥ ꯕꯤꯠ ꯑꯃ ꯇꯦꯛꯈ꯭ꯔꯤꯕꯅꯤ, ꯄꯨꯔꯥ꯫ ꯄꯥꯎ ꯈꯔ ꯉꯁꯥꯏ ꯀꯣꯛꯇ ꯍꯥꯏꯒꯠꯂꯝꯕꯁꯦ ꯈꯪꯇꯠ ꯇꯠꯂꯤꯕꯅꯤ, ꯁꯤꯒꯨꯝꯕ ꯐꯣꯇꯣꯁꯤ ꯎꯔꯒ꯫ ꯐꯤꯂꯤꯁꯇꯤꯟ ꯃꯅꯨꯡꯗ ꯖꯤꯁꯇꯔꯥ ꯍꯧꯖꯤꯛ ꯃꯋꯥ ꯂꯩꯈꯤꯗꯕ, ꯃꯆꯥ ꯑꯍꯨꯝ ꯃꯔꯤ ꯊꯝꯂꯝꯕ ꯃꯃꯥꯗꯨꯅ ꯀꯝ ꯇꯧꯔꯒ ꯄꯤꯖ ꯄꯤꯊꯛ ꯇꯧꯔꯤꯕꯅꯣ? ꯑꯁꯤꯒꯤ ꯑꯁꯥꯕ ꯃꯔꯛꯁꯤꯗ, ꯑꯁꯤꯒꯤ ꯍꯨꯃꯥꯡ ꯃꯔꯛꯁꯤꯗ ꯐꯤꯅ ꯀꯨꯞꯁꯜꯂꯦꯒ ꯑꯀꯥꯏ ꯑꯇꯣꯏ ꯃꯔꯛꯇꯨꯗ ꯀꯝ ꯇꯧꯔꯒ ꯍꯤꯡꯂꯝꯒꯅꯤ ꯈꯟꯊꯗꯨꯅ ꯌꯦꯡꯉꯨ ꯑꯃꯨꯛꯇꯪ꯫ ꯑꯩꯈꯣꯏ ꯅꯈꯣꯏꯗꯤ ꯐꯦꯟ ꯇꯣꯔꯁꯨ ꯎꯪꯉꯤ, ꯀꯥꯔꯦꯟ ꯇꯣꯔꯁꯨ ꯉꯥꯜꯂꯤ, ꯆꯥꯔ ꯗꯤꯋꯥꯔꯤꯒꯤ ꯑꯟꯗꯔꯗꯅꯤ꯫ ꯃꯈꯣꯏꯅ ꯂꯩꯔꯤꯕ ꯍꯥꯏꯗꯤ ꯂꯝꯍꯥꯡꯗꯅꯤ, ꯏꯆꯤꯟ ꯏꯅꯥꯎ ꯃꯌꯥꯝ꯫ ꯂꯝꯍꯥꯡꯗ꯫ ꯀꯥꯎꯕꯤꯒꯅꯨ ꯗꯨꯋꯥꯁꯦ ꯍꯃꯦꯁꯥ ꯃꯈꯣꯏꯒꯤꯗꯃꯛꯇ꯫ ꯌꯥꯝꯅ ꯋꯥꯅ ꯂꯦꯜꯂꯤꯕꯅꯤ ꯃꯈꯣꯏꯁꯦ꯫ ꯗꯨꯅꯤꯌꯥ ꯄꯨꯝꯅꯃꯛꯀꯤ ꯖꯨꯂꯨꯝꯁꯦ ꯃꯈꯣꯏꯗꯅꯤ꯫ ꯐꯤꯂꯤꯁꯇꯤꯟ ꯃꯅꯨꯡꯗꯅꯤ꯫ ꯗꯨꯅꯤꯌꯥ ꯄꯨꯝꯅꯃꯛꯀꯤ ꯖꯨꯂꯨꯝꯁꯤ ꯃꯈꯣꯏꯗꯅꯤ꯫ ꯍꯟꯅ ꯌꯦꯡꯕꯤꯅꯤꯡꯉꯥꯏ, ꯋꯥ ꯑꯃ ꯀꯟꯅ ꯉꯥꯡꯕꯤꯅꯤꯡꯉꯥꯏ ꯀꯔꯤꯝꯇ ꯂꯩꯇꯦ꯫ ꯑꯗꯨꯝ ꯀꯥꯅꯨꯟꯒꯤ ꯃꯇꯨꯡ ꯏꯟꯅ ꯑꯗꯨꯝ ꯆꯠꯊꯔꯤ, ꯑꯗꯨꯝ ꯊꯕꯛ ꯀꯨꯝꯊꯔꯤ, ꯑꯗꯨ ꯈꯛꯇꯅꯤ꯫ ꯑꯗꯨꯗꯒꯤ ꯍꯦꯟꯗꯣꯛꯇꯅ ꯍꯧꯖꯤꯛ ꯒꯖꯥꯗꯒꯤ ꯍꯦꯟꯗꯣꯔꯛꯇꯅ ꯍꯧꯖꯤꯛ ꯋꯦꯁ ꯕꯦꯡꯗꯁꯨꯅꯤ꯫ ꯋꯦꯁ ꯕꯦꯡꯗꯁꯨ ꯍꯧꯖꯤꯛ ꯁꯤꯗ ꯍꯥꯏꯔꯤꯁꯤꯅꯕꯨ ꯏꯖꯔꯥꯌꯦꯜꯒꯤ ꯇꯔꯞꯇꯒꯤ ꯗꯦꯃꯣꯂꯦꯁꯟ, ꯊꯨꯒꯥꯏꯈꯤꯕꯒꯤ ꯑꯣꯔꯗꯔ, ꯀꯔꯤꯅꯣ ꯍꯥꯏꯕꯗ 40 ꯁꯣꯞ, ꯗꯨꯀꯥꯟ 40, ꯕꯤꯖꯤꯅꯦꯁ ꯗꯨꯀꯥꯟ ꯑꯁꯤꯅꯕꯨ ꯀꯔꯥꯏ ꯀꯔꯥꯏꯗꯅꯣ? ꯖꯦꯅꯤꯟꯗ, ꯖꯦꯅꯤꯟ ꯑꯦꯔꯤꯌꯥꯗ ꯗꯨꯀꯥꯟ 40 ꯍꯧꯖꯤꯛ ꯋꯦꯁ ꯕꯦꯡꯗ ꯊꯨꯒꯥꯏꯕꯒꯤ ꯏꯖꯔꯥꯌꯦꯜꯒꯤ ꯇꯔꯞꯇꯒꯤ ꯑꯣꯔꯗꯔꯁꯤ ꯊꯣꯛꯈ꯭ꯔꯦ꯫ ꯗꯨꯀꯥꯟ 40 ꯀꯔꯥꯏꯗ? ꯖꯦꯅꯤꯟꯗ, ꯖꯦꯅꯤꯟ ꯑꯦꯔꯤꯌꯥꯗ, north of occupied West Bank꯫ ꯑꯁꯤ ꯂꯣꯏꯅꯅ ꯑꯃꯨꯛꯀ ꯑꯇꯣꯞꯄ ꯁꯤꯇꯤ ꯑꯃꯗꯁꯨ, ꯅꯕ꯭ꯂꯨꯁꯇꯁꯨ ꯁꯤ ꯊꯣꯛꯈ꯭ꯔꯦ꯫ ꯁꯤꯗꯅ ꯑꯃꯨꯛꯀ IRGCꯒꯤ ꯇꯔꯞꯇꯒꯤ ꯍꯥꯏꯔꯤꯁꯤꯅꯕꯨ ꯏꯔꯥꯛꯇ ꯂꯩꯔꯤꯕ ꯍꯧꯖꯤꯛꯀꯤ ꯏꯔꯥꯟꯅ ꯁꯞꯄꯣꯔꯠ ꯇꯧꯕ ꯒ꯭ꯔꯨꯞꯁꯦ ꯈꯖꯤꯛꯇꯪ ꯀꯩꯅꯣꯝ ꯇꯧꯗꯨꯅ ꯂꯩꯌꯨ ꯁꯤꯅꯤ, ꯁꯦꯐꯇꯤꯗ ꯂꯩꯌꯨ ꯁꯤꯅꯤ꯫ ꯀꯔꯤꯒꯤ ꯍꯥꯏꯗꯤ ꯗꯤꯁꯑꯥꯔꯝꯁꯀꯤ ꯄ꯭ꯂꯦꯟ ꯑꯃ, ꯑꯩꯈꯣꯏꯒꯤ ꯈꯨꯠꯁꯨ ꯈꯨꯠꯂꯥꯏ ꯊꯝꯍꯟꯕꯒꯤ ꯄ꯭ꯂꯦꯅꯤꯡ ꯑꯃ ꯌꯥꯝ ꯀꯟꯅ ꯆꯠꯂꯤꯔꯤ ꯁꯤꯅꯤ꯫ ꯑꯜ ꯀꯨꯗꯁ ꯐꯣꯔꯁꯀꯤ ꯇꯔꯞꯇꯒꯤ ꯐꯣꯡꯗꯣꯔꯛꯏꯁꯦ꯫ ꯃꯥꯗ꯭ꯔꯦ ꯁꯣꯝꯗꯅꯕꯨ ꯈꯥꯟ ꯌꯨꯅꯨꯁꯇ 16 years old Ahmad Hatim Al Mahdi ꯑꯁꯤꯒꯤ ꯃꯊꯛꯇ, ꯆꯍꯤ 16ꯇ ꯁꯨꯔꯤꯕ ꯑꯁꯤꯒꯤ ꯃꯊꯛꯇ, ꯌꯥꯝꯅ ꯅꯨꯡꯉꯥꯏꯇꯕ ꯄꯥꯎꯅꯤꯗ꯫ ꯑꯁꯤꯒꯤ ꯃꯊꯛꯇ ꯕꯣꯝꯕꯤꯡ ꯄꯨꯔꯥ ꯑꯩꯈꯣꯏꯒꯤ ꯏꯖꯔꯥꯌꯦꯜꯒꯤ ꯇꯔꯞꯇꯒꯤ ꯕꯣꯝꯁꯤ ꯇꯥꯕꯒꯤ ꯋꯥꯅꯤ ꯍꯥꯏꯔꯤꯁꯦ꯫ ꯆꯍꯤ 16ꯇ ꯁꯨꯕ ꯁꯍꯤꯗ ꯑꯣꯏꯈ꯭ꯔꯦ꯫ ꯑꯍꯃꯗ ꯍꯥꯇꯤꯝ ꯑꯜ ꯃꯍꯥꯕꯤꯔ꯫ ꯑꯃꯨꯛꯀ ꯏꯖꯔꯥꯌꯦꯜꯒꯤ ꯇꯔꯞꯇꯒꯤ ꯁꯥꯎꯠ ꯂꯦꯕꯅꯟꯗ ꯁ꯭ꯇ꯭ꯔꯥꯏꯛ ꯇꯧꯕꯒꯤ ꯋꯥꯅꯤ꯫ ꯀꯩꯅꯣ ꯃꯤꯁꯤꯡ ꯉꯁꯤꯗꯤ ꯏꯂꯤꯛ ꯂꯤꯛꯏꯗ, ꯀꯩꯅꯣ ꯀꯣꯃꯦꯟꯁꯨ ꯂꯥꯛꯇꯦ꯫ ꯂꯥꯏꯚ ꯑꯁꯤ ꯂꯣꯏꯁꯤꯟꯁꯤ ꯍꯥꯏꯔꯤꯕ꯭ꯔꯣ? ꯅꯍꯣꯏ ꯈꯔ ꯉꯜꯈ꯭ꯔꯕ ꯖꯥꯠꯂꯥ? ꯐꯤꯂꯤꯁꯇꯤꯅꯤꯌꯟ ꯀꯅꯥ ꯀꯅꯥꯅꯣ ꯂꯥꯛꯏꯁꯦ? ꯆꯥꯛ ꯆꯥꯔꯤꯕ꯭ꯔꯣ? ꯆꯥꯛ ꯆꯥꯔꯒꯅꯤ ꯁꯗꯥꯝ ꯕꯤ ꯑꯦꯝ ꯑꯩꯅ ꯂꯥꯛꯑꯦ ꯊꯣꯛꯂꯛꯏꯁꯦ꯫ ꯆꯥꯛ ꯏꯁꯤꯡ ꯆꯥꯔꯒ ꯇꯞꯅ ꯏꯪꯅ ꯅꯈꯣꯏ ꯃꯌꯥꯝꯒ ꯎꯅꯔꯝ ꯀꯥꯏꯅ ꯊꯣꯛꯂꯛꯏꯕꯅꯤ꯫ ꯑꯃꯨꯛꯇꯪ ꯎꯅꯍꯧꯗ꯭ꯔꯗꯤ ꯍꯛꯆꯥꯡꯁꯦ ꯅꯨꯡꯉꯥꯏꯇꯦ꯫ ꯄꯥꯎ ꯑꯣꯏꯅ ꯄꯥꯖꯔꯛꯑꯒꯦ, ꯑꯗꯨꯅ ꯐꯔꯅꯤ ꯃꯥꯜꯂꯦ꯫ ꯄꯥꯎꯁꯤ ꯅꯨꯡꯗꯥꯡꯗ ꯌꯥꯝꯅ ꯊꯦꯡꯅ ꯐꯥꯎ ꯄꯥꯎꯁꯤ ꯂꯥꯛꯀꯅꯤꯀꯣ꯫ ꯃꯥꯏꯀꯩ ꯃꯔꯤꯗꯒꯤ ꯄꯥꯎꯁꯤ ꯈꯣꯝꯖꯤꯜꯂꯒ ꯄꯨꯡ 9, 10 ꯐꯥꯎꯕ ꯑꯗꯨꯝ ꯑꯞꯂꯣꯗ ꯇꯧꯔꯛꯀꯅꯤ ꯃꯩꯇꯩ ꯄꯥꯉꯜꯒꯤ ꯇꯔꯞꯇꯒꯤ꯫ ꯐꯖꯅ ꯚꯤꯗꯤꯑꯣꯁꯦ ꯅꯝꯂꯦꯒꯅꯦ꯫ ꯑꯗꯨꯒ ꯍꯌꯦꯡꯗꯒꯤ ꯂꯥꯏꯚ ꯑꯁꯤ ꯍꯌꯦꯡꯗꯒꯤ, ꯌꯨꯇꯨꯕꯀꯤ ꯂꯥꯏꯚ ꯑꯁꯤ ꯍꯌꯦꯡꯗꯒꯤ ꯂꯣꯏꯖꯔꯒꯦ꯫ ꯀꯔꯤꯒꯤ ꯍꯥꯏꯗꯤ ꯌꯨꯇꯨꯕꯁꯤꯗ ꯂꯥꯏꯚꯁꯤ ꯍꯞꯇꯥꯗ ꯑꯃꯨꯛꯇ ꯇꯧꯒꯦ, ꯏꯆꯤꯟ ꯏꯅꯥꯎ ꯃꯌꯥꯝ, ꯑꯗꯨꯅ ꯐꯔꯅꯤ꯫ ꯑꯗꯨꯒ ꯅꯨꯡꯗꯥꯡꯁꯤꯁꯨꯅꯦ, ꯅꯨꯡꯗꯥꯡꯁꯤꯁꯨ ꯑꯩ ꯑꯁꯜꯗꯗꯤ ꯂꯥꯏꯚ ꯊꯣꯛꯂꯛꯏꯁꯦ ꯑꯗꯨꯒꯤꯅꯤ, ꯑꯁꯤꯒꯤ ꯋꯥꯁꯤꯝꯁꯨ ꯃꯌꯥꯝꯗ ꯍꯥꯏꯔꯝꯒꯦ ꯍꯥꯏꯅ꯫ ꯅꯨꯡꯗꯥꯡꯁꯤꯁꯨ ꯄꯨꯡ 5:30, 6, ꯏꯟꯗꯤꯌꯥꯒꯤ ꯀꯝꯁꯦ ꯀꯝ 10, 11:30, 11:30 ꯐꯥꯎꯕ ꯄꯥꯎꯁꯤ ꯂꯥꯛꯀꯅꯤ꯫ ꯅꯨꯡꯗꯥꯡꯗ ꯌꯥꯝꯅ ꯀꯨꯡꯅ ꯄꯥꯎꯁꯦ ꯑꯩ ꯄꯤꯔꯛꯀꯦ ꯍꯥꯏꯅ ꯈꯜꯂꯤꯕꯅꯤ꯫ ꯄꯨꯡ 8ꯒꯤ ꯃꯇꯨꯡꯁꯤꯗ, ꯄꯨꯡ 8ꯁꯤꯗ ꯗ꯭ꯌꯨꯇꯤ ꯂꯣꯏꯔꯤꯕꯅꯤ ꯑꯩꯒꯤ꯫ ꯑꯗꯣ ꯄꯨꯡ 8ꯒꯤ ꯃꯇꯨꯡꯁꯤꯗꯒꯤ ꯄꯥꯎꯁꯤ ꯑꯅꯤ ꯑꯍꯨꯝ ꯑꯗꯨꯝ ꯑꯩ ꯄꯤꯔꯛꯀꯦ, ꯊꯪꯅ ꯊꯪꯅꯅ ꯄꯤꯔꯛꯀꯦ ꯍꯥꯏꯅ ꯑꯩ ꯑꯗꯨꯝ ꯂꯩꯔꯤꯕꯅꯤ꯫ ꯉꯁꯤ ꯑꯩ ꯑꯁꯤ ꯍꯥꯏꯗꯣꯛꯂꯝꯒꯅꯤ ꯊꯣꯛꯆꯔꯛꯏꯕꯅꯕ꯫ ꯑꯗꯨ ꯃꯤꯁꯨ ꯌꯥꯝꯗꯦ ꯉꯁꯤꯒꯤꯁꯦ, ꯁ꯭ꯋꯥꯏꯁꯤꯗ ꯑꯗꯨꯝ ꯂꯥꯏꯚ ꯑꯁꯤ ꯂꯣꯏꯁꯤꯜꯂꯁꯤ꯫ ꯑꯩ ꯐꯦꯁꯕꯨꯛꯇ ꯂꯥꯏꯚ ꯉꯥꯏꯍꯥꯛꯇꯪ ꯊꯣꯛꯀꯅꯤ, ꯏꯆꯤꯟ ꯏꯅꯥꯎ ꯃꯌꯥꯝ ꯋꯥꯔꯧꯕꯤꯕ ꯌꯥꯗꯦ꯫ ꯑꯗꯣ ꯉꯁꯤꯒꯤꯗꯤ ꯁ꯭ꯋꯥꯏꯁꯤꯗ ꯂꯣꯏꯔꯦ꯫ ꯄꯥꯎ ꯂꯥꯛꯀꯅꯤ ꯁꯣꯏꯗꯅꯃꯛꯀꯤ, ꯏꯆꯤꯟ ꯏꯅꯥꯎ ꯃꯌꯥꯝ ꯄꯥꯎ ꯉꯥꯏꯕꯤꯌꯨ꯫ ꯃꯈꯥ ꯇꯥꯅ꯫ ꯑꯁꯂꯥꯃꯨ ꯑꯂꯥꯏꯀꯨꯝ꯫